Hai ma'am, ma'am si video gì ma'am là cái nó share iPhone paଇବା ꯑꯃꯁꯨꯡ Telegram account ꯂꯩꯕꯁꯤꯡꯗꯣ ꯑꯗꯨꯗ share ꯇꯧꯕꯤꯌꯣ ꯌꯥꯔꯤꯕ ꯃꯈꯩꯗꯤꯀꯣ ꯑꯩ view ꯇꯥꯟꯕ ꯅꯠꯇꯦ subscriber ꯇꯥꯟꯕ ꯅꯠꯇꯦ like share ꯇꯥꯟꯕ ꯅꯠꯇꯦꯕ comment ꯇꯥꯟꯕ ꯅꯠꯇꯦꯕꯀꯣ ꯁꯤꯁꯦ ꯌꯥꯔꯤꯕ ꯃꯈꯩꯗꯤ iPhone paଇବା ꯑꯃꯁꯨꯡ Telegram account ꯂꯩꯕ ꯏꯆꯤꯟ ꯏꯅꯥꯎꯁꯤꯡꯗꯣ ꯑꯗꯨꯗ ꯊꯥꯕꯤꯌꯣ ꯌꯥꯔꯤꯕ ꯃꯈꯩꯗꯤꯀꯣ ꯑꯗꯣ ꯁꯤ ꯚꯤꯗꯤꯑꯣꯁꯦ ꯀꯩ ꯇꯣꯄꯤꯛꯅꯣꯗ iPhone paଇବା ꯑꯃꯁꯨꯡ Telegram account ꯂꯩꯕ ꯀꯥꯡꯕꯨꯒꯤꯅꯦꯕ iPhone paଇବା ꯀꯥꯡꯕꯨꯁꯦ ꯀꯃꯥꯏꯅ ꯇꯧꯒꯦꯗ ꯍꯧꯖꯤꯛ iPhone 17 launch ꯇꯧꯗꯣꯏꯅ ꯑꯗꯨ ꯇꯧꯕꯨꯗꯤ ꯇꯧꯔꯦꯀꯣ ꯑꯗꯣ 17ꯁꯦ ꯀꯩꯒꯨꯝꯕ ꯁꯤꯠꯂꯦ ꯍꯣꯠꯅꯔꯛꯄ ꯃꯇꯝꯗꯀꯣ ꯀꯩꯅꯣ iPhone ꯃꯈꯥ ꯇꯥꯕꯈꯩꯁꯦ 17ꯒꯤ ꯃꯈꯥ ꯇꯥꯕꯈꯩꯁꯦ ꯑꯞꯗꯦꯠ ꯂꯥꯛꯀꯅꯤꯕ ꯑꯞꯗꯦꯠ ꯂꯥꯛꯄꯗꯣ ꯌꯥꯔꯤꯕ ꯃꯈꯩꯗꯤ ꯑꯞꯗꯦꯠꯇꯣ ꯇꯧꯕꯤꯒꯅꯨ ꯀꯩꯗꯧꯗ ꯃꯇꯝ ꯈꯔ ꯂꯩꯔꯒ ꯑꯞꯗꯦꯠꯇꯣ ꯇꯧꯕꯤꯌꯣꯕ ꯀꯩꯒꯨꯝꯕ ꯑꯞꯗꯦꯠꯇꯨꯗ ꯀꯩꯒꯨꯝꯕ ꯇꯧꯔꯦꯅ ꯑꯩꯈꯣꯏꯒꯤ ꯗꯤꯁꯄ꯭ꯂꯦꯗ ꯒ꯭ꯔꯤꯟ ꯂꯥꯏꯟ ꯆꯦꯟꯕ ꯈꯣꯠꯄ ꯇꯧꯕꯗꯣ ꯑꯗꯨꯃꯗꯤ ꯁꯨꯡꯁꯣꯏ ꯁꯣꯏꯗꯅ ꯇꯧꯔꯅꯤꯀꯣ ꯑꯗꯨꯅ ꯌꯥꯔꯤꯕ ꯃꯈꯩꯗꯤ ꯑꯞꯗꯦꯠꯁꯦ ꯃꯇꯝ ꯈꯔ ꯂꯩꯔꯒ ꯇꯧꯕꯤꯌꯣꯕ ꯀꯩꯅꯣ ꯑꯗꯨꯒ ꯇꯦꯂꯦꯒ꯭ꯔꯥꯝꯁꯦ ꯍꯧꯖꯤꯛ ꯀꯟꯅ ꯍꯦꯛ ꯇꯧꯔꯤꯗꯅ ꯑꯩꯒꯤꯁꯨ ꯑꯦꯀꯥꯎꯟ ꯍꯦꯛ ꯇꯧꯈꯔꯦ ꯑꯩꯈꯣꯏ ꯃꯥꯏꯁꯨ ꯇꯧꯈꯔꯦ ꯑꯗꯨꯒ ꯀꯩꯅꯣꯅꯦꯕ ꯑꯩꯈꯣꯏ ꯏꯃꯥꯟꯅꯕ ꯑꯃꯁꯨ ꯇꯧꯈ꯭ꯔꯦꯕ ꯑꯩꯒꯤ ꯇꯦꯂꯦꯒ꯭ꯔꯥꯝꯁꯤꯗꯤ ꯑꯩ ꯌꯥꯝ ꯇꯣꯏꯅ ꯄꯥꯏꯕ ꯅꯠꯇꯦ ꯀꯩꯅꯣꯅꯦ ꯑꯩ ꯒꯦꯝꯒꯨꯝꯕ ꯁꯥꯟꯅꯕꯒꯤ ꯍꯦꯛꯀꯨꯝ ꯊꯥꯔꯛꯄ ꯇꯧꯕꯗꯣ ꯑꯗꯨꯒꯤ ꯀꯩꯅꯣ ꯇꯦꯂꯦꯒ꯭ꯔꯥꯝꯁꯦ ꯄꯥꯏꯕꯅꯦꯕ ꯑꯗꯨꯗꯣ ꯑꯩꯒꯤ ꯍꯦꯛ ꯇꯧꯈꯔꯦ ꯀꯩꯒꯨꯝꯕ ꯇꯦꯂꯦꯒ꯭ꯔꯥꯝ ꯍꯦꯛ ꯇꯧꯕꯁꯦ ꯀꯩꯒꯤꯅꯣꯗ ꯑꯩꯈꯣꯏꯒꯤ ꯑꯩꯒꯤ ꯀꯩꯅꯣꯅꯦ ꯑꯩꯒꯤ ꯃꯤꯡꯆꯠ ꯊꯤꯉꯥꯏꯒꯤ ꯀꯩꯅꯣ ꯇꯧꯗꯣꯏꯅꯦꯕ ꯇꯦꯂꯦꯒ꯭ꯔꯥꯝꯁꯦ ꯀꯩꯒꯤꯅꯣꯗ ꯃꯣꯏꯅ ꯍꯦꯛ ꯇꯧꯕꯅꯤꯅ ꯑꯗꯨꯒ ꯃꯤꯉꯣꯟꯗ ꯂꯤꯡ ꯑꯃ ꯊꯥꯖꯤꯟꯒꯅꯦꯕ ꯖꯨꯒꯣꯠ ꯆꯥꯗꯕ ꯀꯩꯗꯕ ꯑꯗꯨ ꯂꯤꯡ ꯑꯃ ꯊꯥꯖꯤꯜꯂꯦꯅ ꯑꯗꯨꯒ ꯀꯩꯒꯨꯝꯕ ꯑꯗꯨꯒꯤ ꯂꯤꯡꯗ ꯆꯪꯕ ꯃꯤꯗꯣ ꯑꯗꯨꯗꯣ ꯃꯥꯒꯤ ꯑꯦꯀꯥꯎꯟꯗꯁꯨ ꯑꯃꯨꯛ ꯍꯦꯛ ꯇꯧꯕꯤꯅꯦꯕ ꯑꯟꯅꯣꯟ ꯂꯤꯡꯁꯦ ꯌꯥꯔꯤꯕ ꯃꯈꯩꯗꯤ ꯆꯪꯕꯤꯒꯅꯨꯅ ꯍꯥꯏꯖꯒꯦꯀꯣ ꯀꯩꯅꯣꯗ ꯁꯤꯗꯤ ꯌꯥꯝ ꯃꯔꯨ ꯑꯣꯏꯕꯅꯦꯕ ꯇꯦꯂꯦꯒ꯭ꯔꯥꯝꯗ ꯍꯦꯛ ꯇꯧꯔꯅꯤ ꯑꯗꯨꯒ ꯂꯤꯡ ꯃꯤꯉꯣꯟꯗ ꯌꯥꯝ ꯁꯟꯇꯣꯛꯑꯅꯤ ꯅꯪꯅꯗꯤ ꯇꯦꯂꯦꯒ꯭ꯔꯥꯝꯗꯣ ꯄꯥꯏꯕ ꯌꯥꯔꯔꯣꯏ ꯑꯗꯨꯒ ꯃꯤꯡꯆꯠꯇꯤ ꯅꯪꯒꯤ ꯊꯤꯗꯣꯏꯅꯦꯕ ꯑꯗꯨꯒ ꯌꯥꯔꯤꯕꯃꯈꯩꯗꯤ ꯑꯟꯅꯣꯟ ꯂꯤꯡꯁꯦ ꯆꯪꯕꯤꯒꯅꯨ ꯑꯗꯨꯒ ꯑꯥꯏꯐꯣꯟ ꯄꯥꯏꯔꯤꯕꯁꯤꯡꯗꯣ ꯑꯗꯨꯝ ꯏꯆꯤꯟ ꯏꯅꯥꯎꯁꯤꯡꯗꯣ ꯀꯩꯅꯣ ꯑꯞꯗꯦꯠꯇꯣ ꯌꯥꯔꯤꯕꯃꯈꯩꯗꯤ ꯇꯧꯕꯤꯒꯅꯨꯀꯣ ꯑꯩ ꯌꯥꯝ ꯈꯪꯗꯅ ꯍꯩꯇꯗꯅ ꯍꯥꯏꯖꯕ ꯅꯠꯇꯦ ꯑꯩꯒꯤ ꯈꯤꯇꯪ ꯈꯪꯖꯕ ꯂꯩꯕꯗꯣ ꯑꯗꯨꯒꯤ ꯍꯥꯏꯖꯕꯅꯦ ꯑꯞꯗꯦꯠꯇꯣ ꯀꯣ 2025ꯒꯤ ꯑꯣꯏꯕ ꯑꯞꯗꯦꯠꯅꯤ ꯁꯤꯗꯤ ꯌꯥꯔꯤꯕꯃꯈꯩꯗꯤ ꯑꯞꯗꯦꯠꯇꯣ ꯃꯇꯝ ꯈꯤꯇꯪ ꯂꯩꯔꯒ ꯇꯧꯕꯤꯌꯨ ꯏꯆꯤꯟ ꯏꯅꯥꯎꯁꯤꯡꯀꯣ ꯀꯩꯒꯨꯝꯕ ꯑꯞꯗꯦꯠꯇꯣ ꯇꯧꯔꯦꯅ ꯗꯤꯁꯄ꯭ꯂꯦ ꯒ꯭ꯔꯤꯟ ꯂꯥꯏꯟ ꯆꯦꯟꯕ ꯈꯣꯠꯄ ꯌꯥꯗꯕ ꯃꯈꯩ ꯂꯣꯏ ꯇꯧꯔꯛꯑꯅꯤ ꯑꯗꯨꯅ ꯃꯌꯥꯝ ꯁꯤ ꯚꯤꯗꯤꯑꯣꯁꯤꯗꯤ 아이폰 파이브 ꯑꯃꯁꯨꯡ ꯇꯦꯂꯦꯒ꯭ꯔꯥꯝ ꯍꯥꯡꯕ ꯏꯆꯤꯟ ꯏꯅꯥꯎꯁꯤꯡꯗ ꯗꯦꯗꯤꯀꯦꯠ ꯇꯧꯖꯒꯦ ꯁꯤꯁꯦ ꯃꯌꯥꯝ ꯂꯥꯟꯅ ꯈꯟꯕꯤꯒꯅꯨ ꯑꯩ ꯁꯤ ꯚꯤꯗꯤꯑꯣꯁꯦ ꯅꯝꯖꯔꯛꯏꯁꯦ ꯌꯥꯝ ꯑꯩ ꯀꯨꯏꯔꯕꯗꯤ ꯅꯝꯒꯦꯗꯤ ꯈꯜꯂꯛꯄ ꯑꯗꯨꯒ ꯃꯤꯅ ꯂꯥꯟꯅ ꯍꯥꯏꯅꯒꯗ꯭ꯔꯥ ꯇ꯭ꯔꯣꯜ ꯃꯇꯝꯅꯤꯅ ꯍꯧꯖꯤꯛꯇꯤ ꯇ꯭ꯔꯣꯜ ꯇꯧꯒꯗ꯭ꯔꯥꯅ ꯈꯟꯕꯒꯤ ꯑꯩ ꯅꯝꯒꯗꯕꯅꯤ ꯑꯗꯨ ꯉꯁꯤꯗꯤ ꯅꯝꯃꯒꯦ ꯃꯌꯥꯝ ꯚꯤꯗꯤꯑꯣꯗꯤ ꯁ꯭ꯋꯥꯏꯗ ꯂꯣꯏꯁꯤꯟꯖꯔꯒꯦ ꯕ꯭ꯂꯣꯒꯁꯨ ꯅꯠꯇ꯭ꯔꯦ ꯑꯃꯁꯨ ꯅꯠꯇꯦ ꯁꯤ ꯚꯤꯗꯤꯑꯣꯁꯤꯗꯤ ꯌꯥꯝ ꯃꯔꯨ ꯑꯣꯏꯕ ꯄꯣꯠꯇꯣ ꯑꯩ ꯍꯥꯏꯖꯕꯅꯦ ꯃꯌꯥꯝ ꯃꯊꯪ ꯚꯤꯗꯤꯑꯣꯗ ꯑꯃꯨꯛ ꯊꯦꯡꯅꯔꯁꯦ ꯑꯩ ꯃꯊꯪ ꯕ꯭ꯂꯣꯒꯇꯀꯣ ꯃꯌꯥꯝ ꯕꯥꯏ ꯕꯥꯏ